ꯁꯤꯅꯣ ꯃꯌꯥꯝ, ꯉꯁꯤꯗꯤ ꯄꯨꯡ 2ꯃꯨꯛ ꯇꯥꯔꯦ ꯃꯌꯥꯝ꯫ ꯄꯣꯠꯁꯤ ꯌꯥꯝ ꯑꯗꯨꯛꯀꯤ ꯃꯇꯤꯛ ꯍꯧꯖꯤꯛꯀꯥꯟꯗꯤ ꯃꯌꯥꯝ ꯌꯣꯟꯕ ꯅꯨꯡꯉꯥꯏꯇꯦꯕ꯫ ꯑꯗꯣ ꯉꯁꯤꯗꯤ ꯁꯟꯗꯦꯁꯨ ꯑꯣꯏꯔꯦ꯫ ꯑꯗꯨꯅ ꯃꯔꯝ ꯑꯣꯏꯔꯒ ꯃꯌꯥꯝ ꯄꯣꯠꯁꯤ ꯌꯣꯟꯕ ꯅꯨꯡꯉꯥꯏꯃꯟꯗꯗꯅ ꯃꯌꯥꯝ ꯈꯔ ꯉꯟꯅ ꯂꯥꯛꯑꯦ꯫ ꯁꯨꯃꯥꯏꯅ ꯂꯩ, ꯃꯤ ꯏꯇꯥꯛ ꯇꯥꯛꯑꯦ, ꯁꯟꯗꯦ ꯑꯣꯏꯕꯅꯤꯅ꯫ ꯆꯝꯄ꯭ꯔꯥ ꯄꯣꯔꯦ, ꯑꯥꯏꯇꯦꯝ ꯄꯨꯖꯔꯤꯕ ꯁꯥ ꯃꯔꯣꯏ ꯂꯩꯔꯦ, ꯏꯀꯥꯏꯊꯕꯤ ꯂꯩꯔꯦ, ꯏꯀꯥꯏꯊꯕꯤ ꯂꯩꯔꯦ ꯄꯣꯠꯁꯨ꯫ ꯑꯩ ꯈꯥꯃꯦꯟ ꯁꯤꯗ ꯌꯥꯎꯔꯤ, ꯈꯥꯃꯦꯟ ꯈꯖꯤꯛꯇꯪ ꯑꯃ ꯄꯣꯔꯦ꯫ ꯁꯨꯃꯥꯏꯅ ꯂꯩ ꯃꯌꯥꯝ꯫ ꯑꯗꯨꯅ ꯃꯊꯪ ꯃꯊꯪ ꯃꯌꯥꯝ ꯌꯣꯟꯊꯔꯛꯆꯔꯛꯀꯦ ꯃꯌꯥꯝ꯫ ꯃꯁꯤꯒꯤ ꯄꯣꯠ ꯆꯩꯅꯤ ꯃꯌꯥꯝ꯫ ꯁꯥ ꯃꯔꯣꯏ ꯐꯖꯔꯕꯅꯤ꯫ ꯑꯗꯨ ꯄꯣꯔꯛꯏ ꯄꯣꯠ ꯈꯖꯤꯛꯇꯪꯗꯤ ꯃꯌꯥꯝ ꯂꯣꯏꯕ ꯉꯝꯕ꯭ꯔꯥ ꯍꯥꯏꯕ ꯌꯦꯡꯉꯦ꯫ ꯉꯔꯥꯡ ꯅꯍꯥꯟꯒꯗꯤ ꯂꯣꯏꯗꯕꯅꯤ ꯃꯌꯥꯝ, ꯑꯗꯨꯕꯨ ꯉꯁꯤꯗꯤ ꯂꯣꯏꯕ꯭ꯔꯥ ꯍꯥꯏꯕ ꯄꯨꯟꯅ ꯌꯦꯡꯃꯤꯟꯅꯁꯤ ꯃꯌꯥꯝ꯫ ꯅꯥꯀꯟ ꯑꯀꯣꯏꯕ ꯁꯔꯥꯎꯟꯗꯤꯡ ꯃꯤ ꯏꯇꯥꯛ ꯇꯥꯛꯏꯀꯣ꯫ ꯑꯗꯨꯅ ꯑꯩꯈꯣꯏ ꯋꯥꯔꯕꯅꯤ ꯈꯔꯗꯤ ꯂꯥꯛꯄ ꯍꯧꯔꯦ, ꯃꯤ ꯑꯍꯨꯝ ꯃꯔꯤꯗꯤ꯫ ꯑꯗꯨ ꯁꯣꯝꯗ ꯂꯥꯛꯇ꯭ꯔꯤ꯫ ꯃꯤ ꯏꯇꯥꯛ ꯇꯥꯛꯑꯦ꯫ ꯃꯅꯤꯡꯒꯤ ꯕꯦꯛꯒ꯭ꯔꯥꯎꯟ ꯗꯨꯀꯥꯟ ꯒꯣꯗꯥꯎꯟ ꯄꯔꯦꯡ ꯊꯝꯕꯅꯤꯅ ꯌꯣꯟꯖꯔꯤ ꯃꯐꯝꯅ ꯄꯕ꯭ꯂꯤꯛ ꯇꯣꯏꯂꯦꯠ ꯃꯈꯣꯡ ꯗꯥꯏꯔꯦꯛ ꯁꯤꯗꯩꯗ꯫ ꯃꯌꯥꯝ, ꯑꯩꯈꯣꯏ ꯁꯥꯃꯨ ꯚꯩꯌꯥꯅ ꯈ꯭ꯋꯥꯏ ꯐꯥꯁ ꯇꯥꯏ ꯉꯁꯤꯒꯤ ꯆꯥ ꯌꯣꯟꯕꯒꯤꯅ꯫ ꯁꯥꯃꯨ ꯚꯩꯌꯥ ꯉꯁꯥꯏꯗ ꯍꯥꯞꯊꯗꯅ꯫ गरम चा। गरम चाय, एक चाय भी दे दो भैया। ꯁꯟꯗꯦꯅꯤ, ꯃꯤ ꯏꯇꯥꯛ ꯇꯥꯛꯑꯦ꯫ ꯍꯧꯖꯤꯛ 120 ꯏꯇꯩꯃ꯫ 120꯫ ꯁꯨꯃꯥꯏꯅ ꯃꯥꯏꯔꯦꯟ ꯅꯨꯡꯔꯦꯟ ꯄ꯭ꯔꯦꯛ ꯄ꯭ꯔꯦꯛ ꯂꯥꯎꯕꯤ꯫ ꯁꯥꯃꯨ ꯚꯩꯌꯥ, ꯁꯥꯃꯨ ꯚꯩꯌꯥ꯫ ꯄ꯭ꯔꯦꯛ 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 ꯂꯥꯎꯕꯤ ꯃꯥꯏꯔꯦꯟ꯫ ꯆꯝꯄ꯭ꯔꯥ ꯄꯨꯡꯗꯣꯟ ꯂꯩꯇꯦꯃꯤ ꯁꯤꯕꯣ꯫ ꯆꯝꯄ꯭ꯔꯥ ꯂꯩ, ꯍꯩꯔꯣ꯫ ꯁꯤꯗꯩꯗ ꯍꯋꯥꯏ ꯃꯅꯥ ꯂꯩꯔꯦ, ꯊꯕꯤ ꯂꯩꯔꯦ꯫ ꯃꯣꯔꯣꯛ ꯑꯇꯦꯛꯄ ꯄ꯭ꯔꯦꯛ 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 ꯂꯥꯎꯕꯤ ꯌꯣꯟꯕꯤꯔꯤ ꯏꯇꯩꯃꯁꯤꯅ꯫ ꯄ꯭ꯔꯦꯛ ꯄ꯭ꯔꯦꯛ꯫ ꯄ꯭ꯔꯦꯛ ꯄ꯭ꯔꯦꯛ ꯀꯥꯞꯄꯤ꯫ ꯑꯗꯨꯒꯤ ꯁꯤꯟꯗꯨꯃ ꯄꯨꯔꯥ ꯀꯛꯀꯅꯤ ꯅꯪ, ꯑꯩ ꯈꯪꯉꯦ꯫ ꯑꯗꯩ ꯁꯤꯗ ꯂꯩꯔꯦ, ꯕꯦꯂꯦꯟꯗ꯭ꯔꯤ ꯂꯩꯔꯦ, ꯁꯧꯒ꯭ꯔꯤ ꯂꯩꯔꯦ, ꯃꯪꯒ꯭ꯔꯥ ꯑꯉꯥꯡꯕꯤ ꯂꯩꯔꯦ, ꯊꯕꯤ ꯂꯩꯔꯦ꯫ ꯄꯤꯔꯣ ꯚꯩꯌꯥ, ꯁꯥꯃꯨ ꯚꯩꯌꯥ꯫ ꯁꯦꯕꯣꯠ ꯂꯩꯔꯦ ꯁꯣꯝꯗ꯫ ꯆꯝꯄ꯭ꯔꯥ ꯂꯩꯔꯦ꯫ ꯇꯂꯞ ꯌꯥꯎꯕ ꯇꯂꯞ ꯄꯤꯁꯜꯂꯣ꯫ ꯇꯂꯞ ꯌꯥꯎꯗꯦ, ꯇꯂꯞ꯫ ꯀꯔꯤꯒꯤ ꯇꯂꯞ? ꯊꯑꯣꯏꯅ ꯆꯥ ꯀꯧꯔꯒ ꯇꯂꯞ ꯌꯥꯎꯔꯝꯗ꯭ꯔꯕ? ꯆꯥꯔꯣꯏ, ꯆꯥ ꯊꯛꯑꯣꯏ꯫ ꯃꯌꯥꯝ ꯆꯥ ꯊꯛꯍꯟꯒꯦꯗ꯫ ꯆꯥ ꯑꯁꯥꯕ, ꯑꯁꯥꯕ꯫ ꯏꯆꯤꯟ ꯏꯅꯥꯎ ꯃꯌꯥꯝ, ꯂꯥꯏꯕꯛ ꯐꯗꯅ ꯉꯁꯤꯗꯤ ꯃꯌꯥꯝ ꯑꯌꯥꯝꯕ ꯁꯨꯛꯁꯨ ꯂꯣꯏꯁꯤꯜꯂꯦ, ꯑꯗꯨꯕꯨ ꯌꯨꯝꯗ ꯏꯀꯥꯏꯊꯕꯤ ꯃꯌꯨꯝ ꯍꯟꯈ꯭ꯔꯦ ꯒꯥꯔꯤ꯫ ꯑꯩꯈꯣꯏ ꯋꯥꯒꯥꯏꯒꯤ ꯑꯅꯛꯄ ꯂꯥꯛꯁꯜꯂꯛꯄ ꯃꯇꯝꯗ ꯑꯗꯨꯒ ꯃꯌꯣꯝ ꯇꯔꯦꯠ ꯐꯥꯎꯕ ꯃꯌꯣꯝ ꯑꯅꯤꯗꯤ ꯂꯣꯏꯈ꯭ꯔꯦ ꯃꯌꯥꯝ, ꯂꯥꯏꯕꯛ ꯐꯗꯅ꯫ 100ꯒꯤ ꯀꯩꯗꯤ ꯂꯣꯏꯁꯤꯜꯂꯦ꯫ ꯏꯅꯦꯒꯤ ꯁꯤꯗ ꯂꯩꯔꯤ, ꯁꯧꯒꯤ ꯂꯩ, ꯏꯃꯥ ꯂꯂꯤꯇꯥꯕꯤꯒꯤ ꯁꯤꯗ ꯏꯀꯥꯏꯊꯕꯤ 10 10 ꯄꯤꯔꯝꯃꯦ, ꯍꯧꯖꯤꯛ 112 13 ꯌꯣꯟꯈꯠꯂꯦ꯫ ꯑꯗꯒꯤ ꯁꯧꯒꯤꯒꯁꯦ 10ꯒꯤ ꯃꯔꯤ ꯃꯉꯥ ꯇꯧꯔꯦ꯫ ꯐꯗꯤꯒꯣꯝ ꯂꯩꯔꯦ, ꯐꯗꯤꯒꯣꯝ 10ꯒꯤ ꯃꯔꯤ꯫ ꯃꯥꯏꯔꯦꯟ ꯀꯦꯖꯤꯗ ꯀꯌꯥ ꯄꯤ, ꯏꯆꯦ ꯆꯄꯥ? 20꯫ ꯏꯅꯦ ꯔꯨꯃꯤꯂꯥꯅ ꯁꯤꯡ ꯀꯟꯅ ꯈꯥꯃꯦꯟ ꯑꯁꯤꯟꯕꯤꯒ꯫ ꯏꯅꯦ, ꯁꯤ ꯀꯦꯖꯤꯗ ꯀꯌꯥ ꯄꯤꯔꯒꯦ? ꯈꯣꯡꯗ꯭ꯔꯨꯝꯗꯤ? ꯇꯣꯔꯣꯕꯣꯠ? ꯄꯤꯁ ꯄꯤꯁꯇ ꯂꯩꯔꯦ꯫ ꯑꯍꯣꯡꯕ ꯃꯃꯟꯗ ꯐꯪꯕꯤꯔꯅꯤ, ꯑꯦꯕꯥꯏꯂꯦꯕꯜ꯫ ꯌꯥꯝ ꯊꯤ ꯍꯣꯡꯕꯤꯗ꯫ ꯁꯤꯗ ꯂꯩꯔꯦ ꯑꯩꯈꯣꯏ ꯕꯣꯔꯣꯕꯤꯒꯤ ꯁꯤꯗ 112, 13꯫ ꯈꯥꯃꯦꯟ ꯑꯁꯤꯟꯕꯤ ꯄꯦꯛ ꯄꯦꯛ ꯂꯥꯎꯕꯤ ꯀꯦꯖꯤꯗ ꯀꯌꯥ ꯄꯤ, ꯏꯇꯥꯎꯁꯤꯕꯣ? ꯌꯥꯗ꯭ꯔꯦ, ꯌꯥꯗ꯭ꯔꯦ, ꯀꯦꯖꯤꯗ ꯀꯌꯥ ꯄꯤꯒꯦ? ꯇꯥꯔꯦ꯫ ꯀꯦꯖꯤꯗ ꯀꯌꯥ ꯄꯤꯒꯦ ꯈꯥꯃꯦꯟ ꯑꯁꯤꯟꯕꯤ? ꯈꯥꯃꯦꯟ ꯑꯁꯤꯟꯕꯤ? ꯁꯤ ꯂꯩꯔꯦ꯫ ꯊꯕꯤ꯫ ꯁꯤ ꯃꯪꯒꯥ ꯂꯩꯔꯦ꯫ ꯁꯤ ꯑꯁ, ꯎ ꯃꯣꯔꯣꯛ ꯑꯀꯪꯕꯤ꯫ ꯎ ꯃꯣꯔꯣꯛ ꯑꯀꯪꯕ ꯐꯖꯕ ꯄꯦꯛ ꯄꯦꯛ ꯀꯥꯞꯄꯤ ꯀꯌꯥ ꯄꯤ ꯏꯆꯦ ꯁꯤꯗꯤ? ꯍꯥꯏ ꯏꯆꯦꯃ꯫ 300 ꯐꯖꯔꯦ꯫ ꯄꯦꯛ ꯄꯦꯛ ꯀꯥꯞꯄꯤ ꯍꯣꯡꯉꯦ ꯃꯌꯥꯝ꯫ ꯍꯩꯔꯤꯕꯣꯞ ꯂꯩꯔꯦ, ꯃꯪꯒꯥ ꯂꯩꯔꯦ, ꯃꯪꯒꯥ ꯉꯥꯡꯕ꯫ ꯆꯤꯔꯥꯈꯣꯡ ꯃꯣꯔꯣꯛ ꯍꯥꯏꯗꯣꯏ ꯏꯆꯦ ꯁꯤꯁꯨ? ꯍꯥ? ꯆꯤꯔꯥꯈꯣꯡ ꯃꯣꯔꯣꯛ ꯑꯀꯪꯕ ꯄꯦꯛ ꯄꯦꯛ ꯀꯥꯞꯄꯤ, ꯑꯣꯛꯁꯥ ꯊꯣꯡꯕꯗ ꯍꯥꯞꯄꯤ, ꯑꯍꯥꯎꯕꯤ, ꯃꯄꯨꯝ ꯃꯄꯨꯝ ꯊꯥꯛꯄꯤ ꯌꯥꯕꯤ, ꯑꯍꯥꯎꯕꯤꯗꯨꯅꯤ꯫ ꯁꯤꯅ ꯑꯇꯦꯛꯄ ꯄꯦꯛ ꯄꯦꯛ ꯀꯥꯞꯄꯤ꯫ ꯁꯨꯃꯥꯏꯅ ꯂꯩꯔꯦ ꯁꯤꯡ꯫ ꯑꯗꯒꯤ ꯑꯩꯈꯣꯏꯒꯤ ꯅꯥꯒꯥꯃꯄꯥꯟꯁꯨ ꯁꯦꯛꯃꯥꯏ ꯉꯥꯛꯇꯣꯝꯕꯤ ꯕꯁ ꯁꯤ ꯂꯩꯔꯦ꯫ ꯑꯩ ꯏꯁꯥꯅ ꯁꯣꯝꯗ ꯂꯩꯇ꯭ꯔꯗꯤ ꯌꯥꯔꯦ꯫ ꯉꯁꯤ ꯁꯟꯗꯦꯒ ꯅꯣꯡꯃꯥꯏꯖꯤꯡꯒ ꯄꯨꯟꯁꯤꯟꯗꯅ ꯃꯤ ꯏꯇꯥꯛ ꯇꯥꯛꯑꯦ꯫ ꯁꯤꯗ ꯈꯥꯃꯦꯟ꯫ ꯏꯁꯀꯣꯁꯀ ꯍꯥꯏꯅꯕꯗ, ꯏꯁꯀꯣꯁꯀ ꯍꯥꯏꯅꯕ ꯀꯦꯖꯤꯗ ꯀꯌꯥ ꯄꯤ, ꯏꯅꯥꯎ ꯑꯆꯧꯕ? ꯑꯉꯧꯕ 50꯫ ꯍꯥ, ꯑꯆꯧꯕ? 50꯫ 50, ꯐꯖꯔꯦ꯫ ꯑꯩ ꯂꯧꯔꯦ, ꯑꯩ ꯂꯧꯔꯦ, ꯏꯃꯥ ꯌꯦꯟ ꯆꯥꯖꯗ꯭ꯔꯤ꯫ ꯍꯣꯏ, ꯍꯣꯏ, ꯂꯥꯛꯀꯦ, ꯂꯥꯛꯀꯦ꯫ ꯑꯗꯨ ꯃꯌꯥꯝ, ꯑꯁꯤ ꯌꯦꯟ ꯑꯩꯈꯣꯏ ꯑꯝꯇ ꯎꯠꯆꯔꯛꯀꯦ꯫ ꯏꯃꯥ ꯑꯃ, ꯁꯥꯃꯨꯔꯨ ꯏꯃꯥ ꯑꯃꯅ ꯌꯣꯟꯕꯅꯤ꯫ ꯑꯗꯨ ꯀꯦꯖꯤ ꯌꯥꯝ ꯑꯍꯣꯡꯕ ꯃꯃꯜꯗ ꯌꯣꯜꯂꯦ꯫ ꯑꯗꯨ ꯃꯃꯜꯗꯣ ꯌꯥꯝ ꯊꯤꯅ ꯍꯣꯡꯕ ꯄꯣꯠꯅꯤ꯫ ꯑꯗꯨ ꯃꯌꯥꯝ ꯎꯠꯆꯔꯛꯀꯦ, ꯃꯌꯥꯝ ꯄꯨꯟꯅ ꯌꯦꯡꯃꯤꯟꯅꯁꯦ꯫ ꯑꯩ ꯍꯧꯖꯤꯛ ꯀꯟꯅ ꯆꯠꯂꯤ ꯏꯃꯥ ꯅꯣꯌꯣꯟꯒꯤ ꯃꯅꯥꯛꯇ꯫ ꯏꯃꯥ ꯅꯣꯌꯣꯟ ꯀꯨꯕꯤ ꯃꯅꯥ ꯌꯣꯟꯕꯤꯅ ꯃꯌꯥꯝꯅꯁꯨ ꯈꯪꯅꯕ ꯑꯩꯈꯣꯏ ꯁꯤꯡꯖꯃꯨꯡ ꯂꯩꯔꯛꯀꯤ, ꯀꯩꯅꯣ, ꯍꯥꯏꯖꯃꯟ ꯂꯩꯔꯛꯁꯤꯗ ꯍꯥꯏꯇꯥꯔꯦ꯫ ꯁꯤꯗ ꯌꯦꯟ ꯄ꯭ꯔꯦꯛ ꯄ꯭ꯔꯦꯛ ꯀꯥꯕꯤ ꯐꯖꯕꯤ ꯃꯩꯇꯩ ꯌꯦꯟ ꯆꯥꯕ ꯍꯥꯎꯒꯗꯕ꯫ ꯑꯩꯈꯣꯏꯒꯤ ꯃꯆꯤꯟꯖꯥꯛꯀ ꯊꯥꯛꯄ ꯅꯠꯇꯕ ꯗꯥꯏꯔꯦꯛ ꯊꯥꯗꯣꯛꯄꯤ ꯌꯦꯟꯅꯤ ꯃꯌꯥꯝ꯫ ꯏꯃꯥ, ꯀꯦꯖꯤ ꯀꯌꯥꯅꯤ ꯏꯃꯥ ꯁꯦ? ꯀꯦꯖꯤ 300 300 ꯈꯛꯇꯅꯤ꯫ ꯁꯤꯗ ꯏꯃꯥ ꯁꯣꯝꯗ ꯌꯦꯡꯕꯤ ꯃꯥꯏꯊꯣꯡꯗꯨꯗ꯫ ꯕꯤꯍꯥꯏꯟ ꯁꯤꯗ ꯏꯃꯥ ꯅꯣꯌꯣꯟꯅ ꯀꯟꯅ ꯆꯥꯕ, ꯀꯩꯅꯣ, ꯆꯥ ꯊꯛ ꯊꯛꯅ ꯌꯦꯟ ꯌꯣꯟꯕꯒꯤ ꯁꯤꯟꯗꯨꯅꯤ ꯁꯤꯗ ꯂꯩꯔꯤꯕ ꯁꯤꯟꯁꯦ ꯃꯌꯥꯝ꯫ ꯌꯦꯟꯁꯦ ꯑꯍꯥꯎꯕ ꯌꯦꯟꯅꯤ, ꯆꯥꯕꯗ ꯑꯩꯈꯣꯏꯒꯤ ꯑꯗꯨꯛꯀꯤ ꯃꯇꯤꯛ ꯍꯥꯎꯔꯦ ꯅꯨꯡꯔꯦ ꯍꯥꯏꯇꯥꯔꯦ, ꯚꯤꯇꯥꯃꯤꯟ A two Z ꯌꯥꯎꯔꯕ ꯌꯦꯟ ꯉꯥꯛꯇꯅꯤ ꯃꯌꯥꯝ꯫ ꯗꯥꯏꯔꯦꯛ ꯏꯃꯥ ꯃꯪꯒꯤꯔꯤꯒ ꯏꯃꯥ ꯅꯣꯌꯣꯟꯅꯦ, ꯏꯃꯥꯁꯤꯒꯤ ꯏꯃꯥ ꯁꯅꯥꯇꯣꯝꯕꯤ ꯕꯂꯥꯒ ꯑꯩꯈꯣꯏ ꯏꯃꯥ ꯑꯍꯨꯝꯅꯤ ꯌꯣꯟꯕ ꯌꯦꯟꯅꯤ ꯁꯤꯗ ꯂꯩꯔꯦ꯫ ꯌꯦꯟ ꯗꯥꯏꯔꯦꯛ ꯁꯦꯝ ꯌꯣꯟꯕ ꯃꯃꯥꯡ ꯑꯣꯄꯣꯖꯤꯠꯇ꯫ ꯂꯥꯕꯗꯤ 350 ꯑꯣꯜꯂꯦ꯫ ꯂꯥꯕꯅ 350, ꯑꯗꯨꯒ ꯑꯃꯣꯝꯅ 300꯫ ꯂꯥꯕꯅ ꯑꯩꯈꯣꯏꯒꯤ ꯀꯩ ꯍꯥꯏꯇꯥꯔꯦ, ꯃꯁꯥ ꯃꯔꯨ ꯈꯤꯇꯪ ꯐꯕ ꯍꯦꯟꯕꯒꯤ ꯂꯨꯄꯥ 50 ꯑꯃ ꯍꯦꯟꯕ ꯍꯥꯏꯇꯥꯔꯦ ꯀꯦꯖꯤꯗ꯫ ꯑꯩꯈꯣꯏ ꯏꯃꯥ ꯅꯣꯌꯣꯟ ꯀꯣꯕꯤ ꯃꯅꯥ ꯌꯣꯟ ꯄ꯭ꯔꯦꯛ ꯄ꯭ꯔꯦꯛ ꯀꯥꯞꯄꯤ꯫ ꯑꯦꯅꯤ ꯇꯥꯏꯝ ꯀꯣꯕꯤ ꯃꯅꯥ ꯄꯨꯡ 12 ꯃꯃꯥꯡꯗ ꯂꯥꯛꯄꯤ ꯏꯃꯥ ꯅꯣꯌꯣꯟ ꯌꯥꯝ ꯑꯍꯣꯡꯕ ꯃꯃꯜꯗ ꯐꯪꯒꯅꯤ꯫ ꯀꯣꯕꯤ ꯃꯅꯥ ꯌꯦꯟ ꯅꯨꯡꯒꯤ ꯕꯖꯥꯔꯒꯤ ꯑꯣꯏꯕ ꯍꯥꯏꯇꯥꯔꯦ, ꯑꯩꯈꯣꯏ ꯁ꯭ꯋꯥꯏꯒꯤ ꯑꯅꯛꯄ ꯕꯖꯥꯔ ꯑꯅꯛ ꯃꯌꯥ ꯅꯛꯄꯁꯤꯡꯒꯤ ꯀꯣꯕꯤ ꯃꯅꯥ ꯄꯥꯝꯕꯤꯔꯒꯗꯤ ꯕꯣꯔꯥ ꯂꯧꯕꯤ ꯌꯥꯏ ꯏꯃꯥ, ꯅꯠꯇ꯭ꯔꯥ? ꯑꯗꯒꯤ ꯆꯣꯏꯅ ꯂꯧꯕꯤ ꯌꯥꯏ꯫ ꯂꯨꯄꯥ 50 100ꯒꯤ ꯂꯧꯕ ꯌꯥꯏ, 1000 ꯑꯃꯒꯤ ꯂꯧꯕ ꯌꯥꯏ, 2000ꯒꯤ ꯂꯧꯕ ꯌꯥꯏ꯫ ꯑꯗꯨꯝ ꯗꯤꯃꯥꯟ ꯇꯧꯕ ꯂꯣꯏ ꯐꯪꯕ ꯄꯣꯠꯅꯤ ꯏꯃꯥ ꯅꯣꯌꯣꯟ꯫ ꯊꯣꯛꯂꯦ ꯊꯣꯛꯄ, ꯏꯊꯣꯛ ꯊꯣꯛꯄ ꯑꯃ ꯀꯣꯕꯤ ꯃꯅꯥ ꯏꯃꯥ ꯅꯣꯌꯣꯟ꯫ ꯁꯤꯗ ꯏꯃꯥ ꯁꯤꯗ ꯂꯩ, ꯏꯃꯥ ꯑꯅꯤꯁꯤꯗ ꯂꯩ, ꯐꯪꯕꯤꯒꯅꯤ꯫ ꯏꯃꯥ ꯉꯥꯏꯈꯣ, ꯀꯥꯟꯗ ꯚꯤꯗꯤꯑꯣ ꯅꯝꯃꯤ, ꯏꯃꯥ ꯌꯦꯡ ꯌꯥꯒꯦ꯫ ꯁꯤꯗ ꯂꯩꯔꯛꯁꯤꯅ ꯈ꯭ꯋꯥꯏ ꯅꯥꯒꯥꯃꯄꯥꯟ ꯁꯤꯡꯖꯃꯨꯡ ꯂꯩꯔꯛꯁꯤꯗ ꯁꯤ ꯗꯥꯏꯔꯦꯛ ꯅꯥꯀꯟ ꯁꯥꯏꯠꯁꯤꯗ ꯌꯣꯜꯂꯤꯗꯤ ꯏꯃꯥꯅ꯫ ꯑꯩꯈꯣꯏꯅ ꯄꯣꯠ ꯌꯣꯟꯖꯔꯤꯕ ꯃꯐꯝꯁꯦ ꯂꯣꯀꯦꯁꯟꯁꯦ ꯗꯥꯏꯔꯦꯛ ꯍꯥꯏꯖꯔꯒꯦ ꯃꯌꯥꯝ꯫ ꯑꯥꯗ ꯑꯩꯈꯣꯏꯒꯤ ꯑꯣꯚꯔ ꯕ꯭ꯔꯤꯖ ꯂꯩꯔꯦ꯫ ꯁꯤꯗꯩꯗ ꯑꯣꯚꯔ ꯕ꯭ꯔꯤꯖ ꯁꯤꯗ ꯂꯩꯔꯦ꯫ ꯑꯣꯚꯔ ꯕ꯭ꯔꯤꯖꯀꯤ ꯑꯋꯥꯡ ꯄꯥꯡꯅ ꯂꯥꯛꯄꯤꯔꯒ ꯗꯥꯏꯔꯦꯛ ꯗꯦꯟꯇꯦꯜ ꯀ꯭ꯂꯤꯅꯤꯛ ꯃꯣꯅꯤꯀꯥ ꯃꯤꯅꯣꯟꯇꯥ ꯍꯥꯏꯕ꯭ꯔꯥ ꯁꯤꯗꯤ ꯁꯤꯗ ꯂꯩꯔꯦ꯫ ꯁꯤꯡꯖꯃꯨꯡ ꯂꯩꯔꯛ ꯁꯤꯗꯩꯗ ꯑꯩꯈꯣꯏꯒꯤ ꯈ꯭ꯋꯥꯏ ꯁꯤꯡꯖꯃꯨꯡ ꯂꯩꯔꯛ ꯁꯤꯗꯒꯤ ꯁꯤ ꯑꯣꯄꯣꯖꯤꯠ ꯃꯄꯥꯁꯤꯗ ꯗꯥꯏꯔꯦꯛ ꯂꯝꯕꯤ ꯇꯨꯔꯦꯜ ꯃꯈꯣꯡꯁꯤꯗ ꯃꯌꯥꯝ꯫ ꯑꯗꯨꯒ ꯅꯥꯀꯟꯁꯤꯗꯅ ꯑꯩꯈꯣꯏꯒꯤ ꯁꯦꯛꯃꯥꯏ ꯇꯨ ꯀꯪꯂꯥꯇꯣꯝꯕꯤ ꯕꯁ ꯁꯤ ꯃꯃꯥꯡꯗ ꯑꯩꯈꯣꯏꯅ ꯌꯣꯟꯖꯔꯤ ꯃꯐꯝ ꯂꯣꯀꯦꯁꯟꯗ ꯗꯥꯏꯔꯦꯛ ꯌꯣꯟꯖꯔꯤ ꯃꯐꯝꯅꯤ ꯃꯌꯥꯝ꯫ ꯁꯨꯃꯥꯏꯅ ꯂꯩꯔꯦ ꯃꯌꯥꯝ꯫ ꯑꯗꯨꯗꯤ ꯃꯌꯥꯝ ꯌꯨꯝꯗ ꯆꯠꯂꯒꯦ ꯃꯌꯥꯝ꯫ ꯑꯗꯨꯒ ꯌꯨꯝ ꯌꯧꯔꯒ ꯑꯃꯨꯛ ꯃꯊꯪ ꯑꯃꯨꯛ ꯀꯩ ꯀꯩ ꯏꯟꯖꯥꯡ ꯊꯣꯡꯉꯤꯅꯣ ꯀꯃꯥꯏꯅ ꯇꯧꯔꯤꯅꯣ ꯍꯥꯏꯕꯗꯣ ꯎꯠꯆꯔꯒꯦ ꯃꯌꯥꯝ꯫ ꯃꯌꯥꯝ ꯀꯩꯊꯦꯜ ꯍꯟꯖꯔꯦ꯫ ꯏꯆꯤꯟ ꯏꯅꯥꯎ ꯃꯌꯥꯝ ꯀꯩꯊꯦꯜ ꯍꯟꯖꯔꯦ꯫ ꯏꯔꯨꯕꯒꯤ ꯗ꯭ꯔꯦꯁꯅꯤ ꯂꯥꯛꯊꯔꯤꯁꯦ꯫ ꯑꯩꯈꯣꯏꯗꯤ ꯚꯤꯂꯦꯖ ꯂꯝ ꯑꯣꯏꯕꯅꯤꯅ ꯎꯠꯆꯔꯒꯦ ꯃꯌꯥꯝ꯫ ꯏꯔꯨꯖꯐꯝ ꯁ꯭ꯋꯤꯃꯤꯡ ꯄꯨꯜꯗꯣ ꯃꯌꯥꯝ ꯁꯤꯗ ꯂꯩꯔꯦ꯫ ꯃꯃꯥꯡꯗ ꯏꯁꯤꯡ ꯆꯥꯎꯗꯦ ꯆꯥꯎꯗꯦ ꯇꯧꯔ ꯄꯨꯈ꯭ꯔꯤ ꯄꯥꯔꯦ꯫ ꯂꯧꯒ ꯂꯣꯏ ꯑꯌꯥꯝꯕ ꯊꯨꯝꯕ ꯈꯔ ꯌꯥꯎꯔꯦ, ꯊꯨꯝꯗꯕ ꯈꯔ ꯌꯥꯎꯔꯦ꯫ ꯑꯗꯨꯃꯥꯏꯅ ꯇꯧꯔꯦ꯫ ꯁꯤꯒꯤ ꯀꯩꯅꯣꯁꯤꯗ ꯏꯔꯨꯖꯗꯣꯏꯅꯦ ꯃꯌꯥꯝ꯫ ꯅꯣꯡ ꯃꯊꯛꯇ ꯅꯥꯟꯅ ꯂꯦꯞꯊꯔ ꯂꯨꯖꯗꯣꯏꯅꯤ꯫ ꯍꯧꯖꯔꯣ, ꯍꯧꯖꯔꯒꯦ ꯃꯌꯥꯝ꯫ ꯍꯧꯔꯦ꯫ ꯏꯆꯤꯟ ꯏꯅꯥꯎ ꯃꯌꯥꯝ ꯏꯔꯨꯖꯕ ꯍꯧꯔꯒꯦ꯫ ꯁ꯭ꯋꯤꯃꯤꯡ ꯄꯨꯜꯗꯨꯗ ꯍꯧꯖꯤꯛ ꯖꯝ ꯖꯝ ꯇꯧꯕ ꯍꯧꯔꯕꯅꯦ꯫ ꯁꯝꯄꯨ ꯌꯥꯎꯔꯤ, ꯁꯥꯄꯣꯟꯅ ꯁꯥꯔꯚꯤꯁ ꯇꯧꯔꯕꯅꯦ꯫ ꯕꯥꯏ ꯕꯥꯏ ꯕꯥꯏ꯫ ꯇꯥꯇꯥ ꯂꯥꯎꯔꯦ꯫ ꯎꯏ꯫ ꯅꯨꯡꯉꯥꯏꯕ꯭ꯔꯣ? ꯄ꯭ꯔꯦꯛ ꯄ꯭ꯔꯦꯛ ꯂꯥꯎꯔꯦꯍꯦ꯫ ꯃꯖꯥ ꯈꯨꯅꯨꯡꯉꯥꯏ ꯑꯃ! ꯈꯨꯅꯨꯡꯉꯥꯏ ꯑꯃ! ꯄꯨꯈ꯭ꯔꯤꯗ ꯏꯔꯣꯏꯕꯁꯤꯗꯤ! ꯕꯕꯥ, ꯕꯕꯥ, ꯑꯁ꯭ꯋꯥꯏꯗ ꯆꯠꯂꯣ꯫ ꯇꯜꯂꯦ, ꯂꯥꯞꯅ ꯆꯠꯄ꯫ ꯏꯆꯦ꯫ ꯈꯤꯇꯪꯒ ꯆꯠꯂꯨꯕ꯫ ꯏꯆꯤꯟ ꯏꯅꯥꯎ ꯃꯌꯥꯝ, ꯉꯁꯤ ꯅꯣꯡꯃꯒꯤ ꯂꯧꯎ ꯁꯤꯡꯎꯕ ꯋꯥꯐꯝꯗ ꯃꯌꯥꯝ ꯂꯨꯄꯥ 500 ꯑꯃ, 1000 ꯑꯃ ꯇꯥꯜꯂꯕ ꯃꯇꯨꯡꯗ ꯅꯨꯄꯥ ꯑꯃ ꯑꯣꯏꯅ ꯍꯧꯖꯤꯛ ꯑꯩꯒꯤ ꯅꯨꯄꯤꯅ ꯆꯥꯕ ꯌꯥꯅꯕꯒꯤꯗꯃꯛꯇ ꯑꯩꯅ ꯀꯩꯊꯦꯜ ꯆꯠꯂꯨꯔ ꯄꯩꯁꯥ ꯋꯥꯅ ꯁꯨꯔ ꯅꯣꯝꯃꯕꯅꯤꯅ ꯉꯥꯀꯨꯞ, ꯑꯩꯈꯣꯏꯒꯤ ꯃꯨꯀꯥ ꯉꯥ, ꯕꯤꯔꯨꯃꯥꯏꯕꯤꯒ ꯌꯥꯅꯔ ꯃꯤꯛꯁ ꯇꯧꯔꯝꯃꯦ꯫ ꯑꯗꯨꯒ ꯁꯤꯡꯖꯨ ꯑꯃꯁꯨ ꯌꯥꯎꯔꯝꯃꯦ꯫ ꯑꯩꯈꯣꯏ ꯍꯋꯥꯏ ꯄꯣꯛꯄꯅꯦ, ꯀꯩꯀꯩ ꯃꯆꯜ ꯃꯌꯥꯝ, ꯌꯦꯟꯗꯦꯝ ꯅꯨꯡꯗꯦꯝ, ꯏꯀꯥꯏꯊꯕꯤ ꯀꯩꯀꯩ ꯌꯥꯎꯁꯜꯂꯒ ꯃꯌꯥꯝ ꯄ꯭ꯔꯦꯛ ꯄ꯭ꯔꯦꯛ ꯂꯥꯎꯕꯤꯗ ꯑꯩꯅ ꯂꯩꯖꯔꯛꯄ ꯁꯪꯒꯣꯝ ꯕꯖꯥꯔꯗꯒꯤ ꯂꯨꯄꯥ 50 ꯂꯩꯖꯔꯛꯄꯅꯦ, ꯁꯤꯗ ꯂꯩꯔꯦ꯫ ꯄ꯭ꯔꯦꯛ ꯄ꯭ꯔꯦꯛ ꯀꯥꯞꯄꯤ꯫ ꯃꯌꯥꯝ ꯑꯗꯨꯗꯤ ꯏꯆꯥꯅꯨꯄꯥꯅ ꯁꯪꯒꯣꯝ ꯆꯥꯔꯦ꯫ ꯃꯌꯥꯝ ꯑꯗꯨꯗꯤ ꯆꯥꯕ ꯍꯧꯖꯤꯟꯖꯒꯦ꯫ ꯈꯨꯠꯇꯤ ꯉꯁꯥꯏ ꯏꯕꯨꯡꯉꯣ, ꯒꯤꯂꯥꯁꯇ ꯍꯩꯔ ꯊꯛꯑꯗꯤ ꯐꯗꯧꯕ꯫ ꯔꯦꯗꯤꯃꯦꯗꯇ꯫ ꯍꯥꯎ ꯍꯥꯎꯇꯕ ꯃꯌꯥꯝ꯫ ꯂꯥꯏꯅ ꯇꯝꯃꯕꯅꯤ ꯈꯜꯂꯒ ꯍꯥꯎꯏ ꯈꯜꯂ ꯆꯥꯔꯒꯦ꯫ ꯍꯥꯎꯁꯨ ꯍꯥꯎꯅ ꯉꯥ ꯊꯣꯡꯕꯅꯤꯅ꯫ ꯍꯥꯎꯋꯦ꯫ ꯍꯥꯎꯋꯦ꯫ ꯉꯥꯁꯨ ꯆꯥꯔꯒ꯫ ꯕꯕꯥ ꯁꯪꯒꯣꯝ ꯆꯥꯔꯒ꯫ ꯁꯤ ꯃꯍꯥꯎꯗꯤ ꯂꯩꯇꯦ꯫ ꯍꯥꯎ꯫ ꯆꯤꯅꯤ ꯊꯥꯛꯇꯤꯌꯦ꯫ ꯃꯣꯔꯣꯛ ꯑꯇꯦꯛꯄ꯫ ꯕꯕꯥ, ꯆꯤꯅꯤꯁꯦ ꯄꯤꯔꯛꯑꯣ꯫ ꯄꯤꯔꯛꯑꯣ꯫ ꯁꯤ ꯆꯥꯛꯈꯨꯝꯗ ꯆꯥꯕ ꯄꯤꯔꯛꯑꯣ꯫ ꯑꯗꯨꯛꯀꯤ ꯃꯇꯤꯛ ꯍꯥꯎꯏ꯫ ꯋꯥꯅ ꯁꯨꯔ ꯅꯣꯝꯃꯒ ꯆꯥꯕꯁꯦ꯫ ꯀꯩ ꯍꯥꯏꯇꯥꯔꯦ, ꯄꯪꯍꯥꯎꯗ ꯍꯥꯎꯋꯦ, ꯇꯦꯁ ꯑꯃ ꯂꯩꯅꯤ ꯃꯌꯥꯝ꯫ ꯑꯗꯨ ꯍꯣꯠꯅꯕꯗꯤ ꯂꯦꯞꯄ ꯌꯥꯗꯦ, ꯏꯆꯤꯟ ꯏꯅꯥꯎ ꯃꯌꯥꯝ ꯄꯨꯝꯅꯃꯛ꯫ ꯅꯣꯡꯃꯒꯤ ꯁꯤꯟꯊꯥ ꯃꯤꯉꯣꯟꯗꯒꯤ ꯁꯨꯔ ꯅꯣꯝꯃꯒ ꯆꯥ ꯍꯤꯡꯕꯅ ꯄꯨꯟꯁꯤꯁꯦ ꯐꯩ, ꯁꯥꯟꯇꯤ ꯂꯩꯅ꯫ ꯃꯤꯉꯣꯟꯗꯒꯤ ꯑꯣꯏꯗ ꯄꯥꯗꯕ ꯍꯨꯔꯥꯟ ꯆꯤꯟꯊꯤ ꯇꯧꯔꯒ ꯀꯥꯗꯔ ꯐꯥꯗꯔ ꯇꯧꯔ ꯍꯤꯡꯕ ꯄꯨꯟꯁꯤꯗꯨꯒ ꯑꯩ ꯄꯥꯝꯖꯗꯦ ꯃꯌꯥꯝ꯫ ꯁꯦꯡꯅ ꯍꯥꯏꯔꯒꯗꯤ ꯁꯨꯃꯥꯏꯅ 500 10,000 ꯄꯥꯡꯒꯜ ꯇꯦꯛꯉꯩ ꯁꯨꯔꯀꯥꯟꯗ ꯅꯤꯡꯇꯝꯅ ꯉꯥꯏꯍꯥꯛ ꯅꯤꯡꯇꯝꯅ ꯄꯣꯊꯥꯖꯔꯒ ꯑꯃꯨꯛ ꯍꯥꯎꯅ ꯆꯥꯕ ꯊꯣꯡꯉꯝꯕ ꯆꯥꯛ ꯏꯟꯖꯥꯡꯁꯦ, ꯑꯔꯩꯕ ꯆꯥꯛ ꯏꯟꯖꯥꯡꯁꯦ ꯅꯨꯡꯁꯤ ꯆꯥꯟꯅꯅ ꯌꯨꯝꯒꯤ ꯐꯦꯃꯤꯂꯤꯒ ꯂꯩꯃꯤꯟꯅꯕ, ꯃꯁꯤꯒꯤ ꯄꯨꯟꯁꯤꯅꯤ ꯈ꯭ꯋꯥꯏ ꯄꯥꯝꯖꯕ ꯃꯌꯥꯝ꯫ Thank you, all the best. ꯏꯆꯤꯟ ꯏꯅꯥꯎ ꯃꯌꯥꯝ ꯄꯨꯝꯅꯃꯛ ꯌꯥꯏꯐꯔꯦ꯫